ꯆꯤꯡꯒꯤ ꯏꯆꯤꯜ ꯏꯅꯥꯎꯁꯤꯡ ꯍꯥꯏꯇꯥꯔꯦ, ꯀꯨꯀꯤ ꯅꯥꯒꯥꯒꯤ ꯃꯨꯈꯠꯅꯕꯁꯦ, ꯃꯁꯤ ꯑꯅꯤꯃꯛꯀꯤ ꯃꯌꯥꯏ ꯂꯦꯞꯄꯒ ꯑꯩꯈꯣꯏꯒꯤ ꯕꯤꯒ ꯕ꯭ꯔꯗꯔꯒꯤ ꯔꯣꯜ ꯂꯧꯔꯀꯥꯟꯗ, ꯃꯩꯇꯩꯁꯤꯡꯅ ꯑꯌꯥꯝꯕ ꯔꯣꯜ ꯂꯧꯔꯀꯥꯟꯗ ꯃꯁꯤ ꯈꯠꯅꯕꯁꯤ ꯊꯦꯝꯕꯗ ꯃꯇꯦꯡ ꯄꯥꯡꯕꯤꯌꯨ ꯍꯥꯏꯖꯔꯦ꯫ ꯑꯌꯥꯝꯕ ꯖꯒꯥꯗ ꯇꯞꯅ ꯇꯞꯅ ꯁꯥꯟꯇꯤ ꯍꯟꯖꯤꯜꯂꯛꯇꯅ ꯍꯥꯟꯅꯒꯤ ꯂꯩꯔꯝꯕ ꯏꯪ ꯇꯞꯅ ꯂꯩꯔꯝꯕ ꯑꯗꯨꯒꯨꯝꯕ ꯈꯨꯟꯅꯥꯏꯗꯨꯗꯤ ꯑꯣꯏꯔꯦ꯫ ꯃꯇꯝꯗꯨꯒꯤ ꯀꯣꯡꯒ꯭ꯔꯦꯁꯀꯤ ꯑꯆꯧꯕ ꯑꯁꯣꯏꯕꯁꯤꯡꯗꯨꯅ ꯇꯞꯅ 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 ꯚꯥꯔꯠꯀꯤ ꯄ꯭ꯔꯖꯥꯁꯤꯡꯁꯤ ꯔꯤꯌꯦꯂꯥꯏꯁ ꯇꯧꯔꯀꯥꯟꯗ ꯇꯞꯅ ꯇꯞꯅ ꯀꯣꯡꯒ꯭ꯔꯦꯁꯁꯤ ꯃꯨꯠꯈ꯭ꯔꯀꯥꯟꯗ ꯇꯞꯅ ꯇꯞꯅ BJP ꯂꯤꯡꯈꯠꯂꯛꯄꯅꯤ ꯁꯤꯅꯤ꯫ ꯈꯨꯕꯥꯛ ꯈꯨꯕꯥꯛ ꯊꯣꯛꯄꯅꯦ ꯁꯤꯐꯥꯎꯒꯤ꯫ ꯂꯣꯏꯅꯅ ꯃꯇꯝꯗꯨꯗ ꯑꯩꯈꯣꯏꯒꯤ ꯑꯥꯔꯇꯤꯀꯜ 352 ꯑꯣꯏꯔ ꯃꯥꯜꯂꯦ, ꯏꯟꯇꯔꯅꯦꯜ ꯗꯤꯁꯇꯔꯕꯦꯟꯁ ꯍꯥꯏꯕ ꯑꯃꯈꯛ ꯌꯥꯎꯕꯒꯤ ꯈꯨꯗꯣꯡꯆꯥꯕ ꯂꯧꯔꯀꯥꯟꯗ, ꯏꯃꯥꯔꯖꯦꯟꯁꯤ ꯊꯝꯖꯤꯜꯂꯀꯥꯟꯗ, ꯃꯥꯕꯨ ꯌꯥꯅꯤꯡꯗꯕ, ꯀꯣꯡꯒ꯭ꯔꯦꯁꯄꯨ ꯌꯥꯅꯤꯡꯗꯕ ꯃꯤ ꯃꯌꯥꯝꯁꯦ ꯐꯥꯔ ꯐꯥꯔ ꯖꯦꯜꯗ ꯊꯝꯕꯒꯤ ꯋꯥꯔꯤꯅꯤ꯫ ꯇꯥꯎ ꯆꯨꯝꯃꯤꯀꯣ? ꯑꯩꯕꯨ ꯌꯥꯗꯕ ꯃꯤꯗꯨ ꯐꯥꯔ ꯐꯥꯔꯒ ꯖꯦꯜꯗ ꯊꯝꯅꯤ ꯍꯥꯏꯔꯒꯗꯤ, ꯃꯥꯕꯨ ꯌꯥꯔꯝꯕ ꯀꯥꯡꯕꯨꯗꯨꯁꯨ ꯍꯧꯖꯤꯛꯇꯤ ꯌꯥꯔꯛꯇ꯭ꯔꯦ꯫ ꯀꯔꯤꯒꯤꯅꯣꯕꯨ, ꯗꯤꯛꯇꯦꯇꯔ ꯑꯣꯏꯕ ꯄꯣꯂꯤꯇꯤꯛꯁ ꯍꯥꯏꯁꯦ ꯚꯥꯔꯠꯀꯤ ꯌꯥꯝꯅ ꯂꯥꯔꯖꯔ ꯗꯦꯃꯣꯀ꯭ꯔꯦꯁꯤ ꯆꯠꯄ ꯂꯩꯕꯥꯛ ꯑꯃꯗ ꯆꯠꯅꯕ ꯌꯥꯕ ꯀꯩꯅꯣ ꯅꯠꯇꯦ, ꯅꯤꯇꯤ ꯅꯠꯇꯦ꯫ ꯑꯗꯨꯅ ꯑꯩꯈꯣꯏ ꯃꯅꯤꯄꯨꯔꯒꯤ ꯀꯟꯇꯦꯛꯁꯇ ꯑꯩꯈꯣꯏ ꯄꯨꯟꯅ ꯅꯤꯡꯁꯤꯡꯃꯤꯟꯅꯒꯗꯧꯕꯁꯤ ꯄꯥꯔꯂꯥꯃꯦꯟ ꯏꯂꯦꯛꯁꯟ ꯀꯃꯥꯏꯅ ꯑꯩꯈꯣꯏ ꯄꯣꯔꯤꯒꯦ ꯁꯤ꯫ ꯄ꯭ꯔꯖꯥꯅ ꯁꯥꯎꯅ ꯑꯩꯈꯣꯏ ꯄꯣꯜꯂꯤꯅꯤ꯫ It was a big lesson. ꯀꯔꯤꯒꯤꯅꯣꯕꯨ, ꯏꯔꯥꯡꯗꯨ ꯂꯥꯛꯁꯟꯕ ꯉꯝꯗꯦꯅ ꯁꯥꯎꯔꯒ ꯄꯤꯗꯣꯏꯅꯦꯕꯀꯣ꯫ ꯍꯣꯏ, ꯄꯥꯔꯇꯤꯅ ꯅꯠꯇ꯭ꯔꯒ ꯁꯔꯀꯥꯔꯗꯨꯅ ꯂꯥꯟꯕꯗꯤ ꯅꯠꯇꯦ, ꯑꯗꯨꯕꯨ ꯑꯩꯈꯣꯏꯅ ꯄꯔꯥ ꯇꯝꯒꯗꯧꯕꯁꯤ ꯄ꯭ꯔꯖꯥ ꯑꯁꯤꯗꯕꯨ ꯌꯥꯗ꯭ꯔꯗꯤ ꯁꯥꯁꯟ ꯋꯥꯏ, ꯑꯩꯈꯣꯏꯒꯤ ꯚꯣꯠ ꯐꯥꯎ ꯄꯤꯗꯦ꯫ ꯑꯗꯨꯗꯤ ꯍꯧꯖꯤꯛ ꯑꯩꯈꯣꯏ ꯄ꯭ꯔꯁꯤꯗꯦꯟ ꯔꯨꯜ ꯂꯥꯛꯈ꯭ꯔꯕ ꯃꯇꯨꯡꯗ ꯂꯦꯝꯍꯧꯔꯤꯕ ꯇꯧꯍꯧꯗꯕ ꯊꯕꯛ ꯃꯌꯥꯝ ꯍꯥꯏꯕ ꯇꯥꯔꯒꯗꯤ ꯏꯍꯥꯟ ꯍꯥꯟꯕꯗ ꯃꯄꯨꯡ ꯐꯥꯅ ꯁꯥꯟꯇꯤ ꯄꯨꯍꯜꯂꯛꯄꯅꯤ꯫ ꯚꯦꯂꯤꯒꯤ ꯖꯒꯥ ꯍꯥꯏꯖꯕ ꯇꯥꯏ, ꯏꯝꯐꯥꯜ ꯏꯁ, ꯋꯦꯁ, ꯕꯤꯁꯅꯨꯄꯨꯔ, ꯀꯛꯆꯤꯡ, ꯊꯧꯕꯥꯜ, ꯑꯌꯥꯝꯕ ꯖꯒꯥꯗ ꯇꯞꯅ ꯇꯞꯅ ꯁꯥꯟꯇꯤ ꯍꯟꯖꯤꯜꯂꯛꯇꯅ ꯍꯥꯟꯅꯒꯤ ꯂꯩꯔꯝꯕ ꯏꯪ ꯇꯞꯅ ꯂꯩꯔꯝꯕ ꯑꯗꯨꯒꯨꯝꯕ ꯈꯨꯟꯅꯥꯏꯗꯨꯗꯤ ꯑꯣꯏꯔꯦ꯫ ꯏꯚꯟ ꯖꯤꯔꯤꯕꯥꯝ, ꯑꯩꯅ ꯖꯤꯔꯤꯕꯥꯝ ꯑꯅꯤꯔꯛ ꯆꯠꯆꯕꯅꯤ꯫ ꯖꯤꯔꯤꯕꯥꯝꯗ ꯂꯩꯔꯤꯕ ꯀꯝꯃꯨꯅꯤꯇꯤ ꯈꯨꯗꯤꯡꯃꯛ, ꯍꯃꯥꯔ, ꯃꯩꯇꯩ, ꯀꯨꯀꯤ, ꯄꯥꯏꯇꯦ, ꯑꯗꯒꯤ ꯔꯣꯡꯃꯩ, ꯄꯨꯟꯅ ꯑꯩꯈꯣꯏ ꯄꯨꯜꯂꯀꯥꯟꯗ ꯆꯥꯛꯂꯦꯟ ꯑꯃ ꯆꯥꯃꯤꯟꯅꯔꯒ, ꯍꯥꯏꯗꯤ ꯇꯨꯡꯗ ꯑꯣꯏꯔꯛꯀꯗꯧꯕ ꯖꯤꯔꯤꯕꯥꯝꯁꯤ ꯑꯩꯈꯣꯏꯒꯤ ꯀꯃꯔꯁꯤꯌꯦꯜ ꯁꯤꯇꯤ ꯑꯃ, ꯕꯤꯖꯤꯅꯦꯁ ꯁꯤꯇꯤ ꯑꯃ ꯑꯣꯟꯁꯤ꯫ ꯃꯁꯤ ꯂꯝꯁꯨ ꯌꯥꯝ ꯆꯥꯎꯅ ꯂꯩ꯫ ꯁꯤꯗ ꯍꯧꯔꯤꯕ ꯋꯥ ꯃꯌꯥꯝꯁꯤꯒꯤ ꯐ꯭ꯌꯨꯆꯔꯗ ꯁꯤꯖꯤꯟꯅꯕ ꯌꯥꯒꯗꯧꯕ ꯃꯅꯤꯄꯨꯔ꯫ ꯍꯧꯖꯤꯛ ꯑꯩ ꯉꯁꯤꯒꯤ ꯃꯤꯐꯝꯁꯤ ꯂꯥꯎꯊꯣꯛꯆꯒꯦ꯫ ꯖꯤꯔꯤꯕꯥꯝꯗ ꯑꯆꯧꯕ ꯁ꯭ꯀꯤꯝ ꯑꯃ ꯅꯔꯦꯟꯗ꯭ꯔ ꯃꯣꯗꯤꯖꯤꯒꯤ ꯃꯤꯠꯌꯦꯡ ꯃꯈꯥꯗ ꯂꯥꯛꯂꯒꯅꯤ꯫ ꯀꯔꯤꯅꯣ ꯍꯥꯏꯕꯗꯤ ꯑꯩ ꯉꯥꯏꯍꯥꯛ ꯂꯥꯎꯊꯣꯛꯆꯒꯦ꯫ ꯃꯁꯤ ꯄꯥꯎꯈꯨꯝꯁꯤ ꯀꯣꯟꯅ ꯇꯞꯅ ꯑꯃꯨꯛ ꯐꯣꯡꯖꯒꯦ, ꯑꯇꯣꯞꯄ ꯐꯣꯡꯖꯅꯕꯗ꯫ ꯑꯗꯨꯅ ꯑꯩꯅ ꯊꯝꯖꯅꯤꯡꯉꯤꯁꯤ, ꯏꯪ ꯇꯞꯄ ꯃꯅꯤꯄꯨꯔ ꯑꯃ ꯂꯩꯇꯅ ꯃꯅꯤꯄꯨꯔ ꯆꯥꯎꯈꯠꯄ ꯌꯥꯔꯣꯏ꯫ ꯍꯧꯖꯤꯛ ꯖꯤꯔꯤꯕꯥꯝꯗ IDP ꯍꯥꯏꯕ ꯄꯣꯠꯇꯨ ꯂꯩꯍꯧꯗ꯭ꯔꯕꯒꯨꯝꯕꯅꯤ꯫ ꯃꯥ ꯃꯇꯤ ꯃꯌꯨꯝꯗ ꯂꯣꯏꯅ ꯍꯟꯖꯤꯟꯅꯔꯒ ꯍꯃꯥꯔꯁꯤꯡꯒꯤ ꯈꯨꯟꯗ ꯃꯩꯇꯩꯒ ꯊꯪꯅꯩ, ꯅꯨꯡꯁꯤꯅꯅ ꯂꯩꯍꯧꯔꯦ, ꯀꯨꯀꯤꯁꯤꯡꯁꯨ ꯅꯨꯡꯁꯤꯅꯅ ꯂꯩꯍꯧꯔꯦ꯫ ꯑꯗꯨꯅ ꯑꯩꯈꯣꯏꯅ ꯑꯃꯨꯛ ꯍꯧꯖꯤꯛ ꯂꯩꯔꯤꯁꯤ ꯆꯤꯡꯒꯤ ꯏꯆꯤꯜ ꯏꯅꯥꯎꯁꯤꯡ ꯍꯥꯏꯇꯥꯔꯦ, ꯀꯨꯀꯤ ꯅꯥꯒꯥꯒꯤ ꯃꯨꯈꯠꯅꯕꯁꯦ, ꯃꯁꯤ ꯑꯅꯤꯃꯛꯀꯤ ꯃꯌꯥꯏ ꯂꯦꯞꯄꯒ ꯑꯩꯈꯣꯏꯒꯤ ꯕꯤꯒ ꯕ꯭ꯔꯗꯔꯒꯤ ꯔꯣꯜ ꯂꯧꯔꯀꯥꯟꯗ, ꯃꯩꯇꯩꯁꯤꯡꯅ ꯑꯌꯥꯝꯕ ꯔꯣꯜ ꯂꯧꯔꯀꯥꯟꯗ ꯃꯁꯤ ꯈꯠꯅꯕꯁꯤ ꯊꯦꯝꯕꯗ ꯃꯇꯦꯡ ꯄꯥꯡꯕꯤꯌꯨ ꯍꯥꯏꯖꯔꯀꯥꯟꯗ ꯑꯩ ꯄꯨꯝꯅꯃꯛꯄꯨ ꯊꯥꯒꯠꯆꯔꯤ꯫ ꯑꯃꯗꯤ ꯖꯥꯏ ꯍꯤꯟꯗ꯫